ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯑꯦꯀꯔ 63ꯗ ꯊꯥꯔꯝꯕ ꯄꯣꯄꯤꯁꯤꯡ ꯌꯥꯟꯊꯠꯇꯨꯅ ꯃꯥꯡꯍꯟꯈ꯭ꯔꯦ꯫ ꯃꯅꯤꯄꯨꯔꯗꯒꯤ ꯃꯌꯥꯏ ꯀꯥꯕ ꯆꯤꯟꯖꯥꯛ ꯃꯔꯨ ꯐꯪꯅ ꯃꯨꯊꯠꯅꯕꯒꯤ ꯄꯥꯟꯗꯝꯗ ꯃꯅꯤꯄꯨꯔ ꯄꯨꯂꯤꯁ, CRPF, forest department ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠꯅ ꯍꯧꯈꯤꯕ ꯇꯥꯔꯤꯛ 17ꯇꯒꯤꯅ ꯍꯧꯈꯤꯕ ꯅꯨꯃꯤꯠ ꯐꯥꯎꯕꯗ ꯅꯨꯃꯤꯠ 3ꯅꯤ ꯆꯪꯅ ꯄꯣꯄꯤ ꯗꯤꯁꯇ꯭ꯔꯛꯁꯟ ꯗ꯭ꯔꯥꯏꯚ ꯆꯠꯊꯗꯨꯅ ꯂꯥꯛꯄꯗ ꯑꯦꯀꯔ 20ꯗ ꯊꯥꯔꯝꯕ ꯄꯣꯄꯤ, ꯕꯦꯂꯦꯜꯖꯥꯡꯗ ꯑꯦꯀꯔ 18ꯗ ꯊꯥꯔꯝꯕ ꯄꯣꯄꯤ ꯑꯃꯗꯤ ꯃꯀꯨꯏꯗ ꯑꯦꯀꯔ 25ꯗ ꯊꯥꯔꯝꯕ ꯄꯣꯄꯤꯁꯤꯡ ꯌꯥꯟꯊꯠꯇꯨꯅ ꯃꯥꯡꯍꯟꯈꯤ ꯍꯥꯏꯅ ꯃꯅꯤꯄꯨꯔ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯃꯈꯥ ꯇꯥꯅ ꯀꯦꯁ ꯑꯃꯁꯨ ꯔꯦꯖꯤꯁꯇꯥꯔ ꯇꯧꯗꯨꯅ ꯄꯣꯄꯤ ꯀꯜꯇꯤꯚꯦꯇꯔꯁꯤꯡ ꯈꯪꯗꯣꯛꯅꯕ ꯍꯣꯠꯅꯔꯤ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯑꯦꯀꯔ 63ꯗ ꯊꯥꯔꯝꯕ ꯄꯣꯄꯤꯁꯤꯡ ꯌꯥꯟꯊꯠꯇꯨꯅ ꯃꯥꯡꯍꯟꯈ꯭ꯔꯦ꯫ ꯃꯅꯤꯄꯨꯔꯗꯒꯤ ꯃꯌꯥꯏ ꯀꯥꯕ ꯆꯤꯟꯖꯥꯛ ꯃꯔꯨ ꯐꯪꯅ ꯃꯨꯊꯠꯅꯕꯒꯤ ꯄꯥꯟꯗꯝꯗ ꯃꯅꯤꯄꯨꯔ ꯄꯨꯂꯤꯁ, CRPF, forest department ꯑꯃꯗꯤ ꯑꯦꯛꯖꯤꯀ꯭ꯌꯨꯇꯤꯚ ꯃꯦꯖꯤꯁꯇ꯭ꯔꯦꯠꯅ ꯍꯧꯈꯤꯕ ꯇꯥꯔꯤꯛ 17ꯇꯒꯤꯅ ꯍꯧꯈꯤꯕ ꯅꯨꯃꯤꯠ ꯐꯥꯎꯕꯗ ꯅꯨꯃꯤꯠ 3ꯅꯤ ꯆꯪꯅ ꯄꯣꯄꯤ ꯗꯤꯁꯇ꯭ꯔꯛꯁꯟ ꯗ꯭ꯔꯥꯏꯚ ꯆꯠꯊꯗꯨꯅ ꯂꯥꯛꯄꯗ ꯑꯦꯀꯔ 20ꯗ ꯊꯥꯔꯝꯕ ꯄꯣꯄꯤ, ꯕꯦꯂꯦꯜꯖꯥꯡꯗ ꯑꯦꯀꯔ 18ꯗ ꯊꯥꯔꯝꯕ ꯄꯣꯄꯤ ꯑꯃꯗꯤ ꯃꯀꯨꯏꯗ ꯑꯦꯀꯔ 25ꯗ ꯊꯥꯔꯝꯕ ꯄꯣꯄꯤꯁꯤꯡ ꯌꯥꯟꯊꯠꯇꯨꯅ ꯃꯥꯡꯍꯟꯈꯤ ꯍꯥꯏꯅ ꯃꯅꯤꯄꯨꯔ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯃꯈꯥ ꯇꯥꯅ ꯀꯦꯁ ꯑꯃꯁꯨ ꯔꯦꯖꯤꯁꯇꯥꯔ ꯇꯧꯗꯨꯅ ꯄꯣꯄꯤ ꯀꯜꯇꯤꯚꯦꯇꯔꯁꯤꯡ ꯈꯪꯗꯣꯛꯅꯕ ꯍꯣꯠꯅꯔꯤ ꯍꯥꯏꯔꯤ꯫